ꯑꯩꯈꯣꯏꯅ ꯍꯧꯖꯤꯛ ꯂꯥꯛꯆꯔꯤꯁꯤ ꯑꯜꯕꯔꯠ ꯃꯥꯏꯃꯣꯝꯒꯤ ꯌꯨꯝꯗꯅꯤ꯫ ꯑꯗꯨꯒ ꯁꯣꯁꯤꯌꯦꯜ ꯃꯦꯗꯤꯌꯥꯗ ꯇꯣꯉꯥꯟ ꯇꯣꯉꯥꯟꯕ ꯑꯩꯈꯣꯏꯒꯤ ꯌꯨꯇ꯭ꯌꯨꯕꯀꯤ ꯆꯦꯅꯦꯜꯁꯤꯡ ꯑꯗꯨꯒ ꯈꯕꯔꯗ, ꯀꯤꯇꯣꯗ ꯈꯨꯗꯣꯡ ꯆꯥꯗꯗꯅ ꯑꯉꯥꯡ, ꯄꯤꯛꯂꯤꯕ ꯑꯉꯥꯡ ꯅꯨꯄꯥ ꯃꯆꯥ ꯑꯃꯈꯛꯀꯤ ꯌꯥꯝꯅ ꯑꯔꯨꯕ ꯑꯅꯥꯕ ꯑꯃꯈꯛꯀꯤ ꯍꯥꯏꯔꯛꯄꯗꯨꯒꯤ ꯁꯅꯥ ꯂꯩꯄꯥꯛꯁꯤꯗ ꯂꯩꯕꯤꯔꯤꯕ ꯑꯗꯨꯒ ꯇꯣꯉꯥꯟ ꯇꯣꯉꯥꯟꯕ ꯃꯤꯑꯣꯏ ꯀꯌꯥꯅ ꯃꯇꯦꯡ ꯄꯥꯡꯕꯒꯤ ꯊꯕꯛ ꯊꯧꯔꯝ ꯑꯃ ꯆꯠꯊꯈ꯭ꯔꯦ꯫ ꯗꯥꯏꯃꯟ ꯗꯣꯅꯔꯁ ꯑꯩꯈꯣꯏꯒꯤꯁꯨ ꯍꯧꯖꯤꯛ ꯂꯩꯖꯔꯤꯕ, ꯑꯗꯨꯒ ꯑꯩꯈꯣꯏꯒꯤ ꯊꯧꯔꯝꯕꯨ ꯐꯖꯅ ꯇꯥꯕꯤꯕꯁꯤꯡ, ꯑꯗꯨꯒ ꯌꯨꯇ꯭ꯌꯨꯕꯇ ꯌꯦꯡꯕꯤꯕꯁꯤꯡ, ꯑꯩꯈꯣꯏꯒꯤ ꯆꯦꯅꯦꯜꯕꯨ ꯅꯨꯡꯁꯤꯕꯤꯕ, ꯇꯥꯕꯤꯕ ꯃꯌꯥꯝ ꯄꯨꯝꯅꯃꯛꯅ ꯉꯝꯖꯕ ꯃꯥꯒꯤ ꯃꯥꯒꯤ ꯄꯤꯅꯤꯡꯕ ꯄꯩꯁꯥꯁꯤꯡ ꯈꯔ ꯈꯔ ꯈꯣꯝꯖꯤꯟꯅꯔꯀꯥꯟꯗ ꯃꯇꯦꯡ ꯄꯥꯡꯅꯕꯒꯤ ꯑꯩꯈꯣꯏ ꯂꯥꯛꯆꯕꯅꯤ꯫ ꯑꯗꯨ ꯌꯥꯝ ꯅꯨꯡꯉꯥꯏꯖꯕꯗꯤ ꯃꯐꯝ ꯑꯁꯤꯗ ꯃꯇꯦꯡ ꯄꯥꯡꯕꯈꯛ ꯅꯠꯇꯅ ꯑꯩꯈꯣꯏꯒꯤ ꯂꯥꯏꯁ꯭ꯔꯝ ꯔꯥꯃꯦ ꯍꯥꯏꯗꯅ ꯑꯃꯈꯛ ꯑꯔꯥꯞꯇꯤꯗꯁꯨ ꯄꯥꯡꯖꯒꯗꯧꯔꯤ꯫ ꯆꯞ ꯃꯥꯟꯅꯅ ꯏꯃꯨꯡ ꯑꯅꯤꯁꯤ 20,000-20,000 ꯑꯩꯈꯣꯏꯅ ꯌꯦꯟꯊꯣꯛꯆꯕꯒꯤ ꯇꯥꯟꯖꯥ ꯑꯃ ꯉꯁꯤꯗꯤ ꯑꯩꯈꯣꯏꯅ ꯆꯞ ꯃꯥꯟꯅꯅ ꯏꯃꯨꯡꯁꯤꯗ ꯄꯤꯅꯅꯕꯒꯤ ꯑꯃ ꯂꯦꯞꯆꯔꯦ꯫ ꯃꯁꯤꯒꯤ ꯃꯊꯛꯇ ꯑꯃꯨꯛ ꯑꯦꯛꯁ ꯄ꯭ꯔꯙꯥꯟ ꯌꯦꯡꯈꯣꯝ ꯊꯣꯏꯕꯤ, ꯊꯣꯡꯖꯨ ꯄꯥꯔꯠ 1ꯁꯨ ꯑꯩꯈꯣꯏ ꯏꯇꯩꯃꯁꯤ ꯊꯦꯡꯅꯕꯤꯗꯅ ꯑꯜꯕꯔꯠꯀꯤ ꯁꯤꯗꯩꯗ ꯃꯥꯒꯤ ꯃꯥꯏꯀꯩꯗꯒꯤ 5,000 ꯑꯃꯒ ꯄꯤꯕꯤꯒꯦ ꯍꯥꯏꯗꯅ ꯇꯥꯛꯄꯤꯔꯝꯃꯒ ꯂꯣꯏꯅꯅ ꯑꯩꯈꯣꯏꯗ ꯍꯦꯟ ꯑꯣꯚꯔ ꯄꯩꯁꯥ ꯁꯤꯟꯅꯕꯤꯔꯝꯃꯦ꯫ ꯑꯗꯨꯒ ꯂꯨꯄꯥ 25,000 ꯁꯨꯖꯔꯦ꯫ ꯍꯧꯖꯤꯛꯁꯦ ꯑꯜꯕꯔꯠꯀꯤ ꯐꯤꯕꯝꯁꯦ ꯀꯃꯥꯏ ꯀꯃꯥꯏ ꯇꯧꯕꯤꯔꯤꯒꯦ? ꯀꯃꯥꯏ ꯀꯃꯥꯏ ꯇꯧꯔꯤꯒꯦ? ꯃꯥꯁꯦ ꯍꯧꯖꯤꯛ ꯀꯩꯅꯣ ꯇꯧꯔꯤ꯫ ꯉꯔꯥꯡ ꯅꯨꯃꯤꯠ 4ꯅꯤꯃꯨꯛ ꯁꯨꯔꯦꯕ ꯃꯁꯥ ꯁꯥꯒꯠꯄꯁꯦ꯫ ꯑꯗꯨꯅ ꯉꯔꯥꯡꯒꯤꯁꯤꯗ 51,000 ꯇꯥꯕ ꯍꯤꯗꯥꯛ ꯑꯃ ꯀꯥꯞꯄ ꯈꯔꯗꯤ ꯍꯟꯊꯔꯛꯑꯦ ꯍꯥꯏꯌꯦꯕ꯫ ꯈꯔ ꯈꯔ ꯂꯥꯞꯊꯣꯔꯛꯄꯗꯣ, ꯁꯥꯒꯠꯄꯗꯣ ꯍꯜꯂꯛꯑꯦꯅ ꯍꯥꯏ꯫ ꯑꯗꯨ ꯇꯥꯕ ꯃꯈꯥ ꯑꯗꯨꯗꯤ ꯍꯧꯖꯤꯛꯁꯦ ꯃꯥꯁꯦ ꯀꯔꯝ ꯀꯥꯟꯗꯅꯣ ꯃꯥꯏ ꯑꯣꯄꯔꯦꯁꯟ ꯂꯦꯞꯄꯗꯨ, ꯃꯇꯝ ꯌꯩꯊꯕ ꯈꯣꯠꯄ ꯍꯥꯏꯕꯁꯤ ꯀꯔꯝ ꯀꯥꯟꯗ ꯇꯧꯕ ꯌꯥꯏ? ꯃꯇꯝꯗꯤ ꯂꯦꯞꯅꯗ꯭ꯔꯤ, ꯈꯔ ꯌꯩꯊꯔꯛꯄ ꯃꯥꯜꯂꯦꯕ꯫ ꯂꯦꯞꯄ ꯐꯤꯛꯁꯇꯤ ꯑꯣꯏꯗ꯭ꯔꯤꯕ꯫ ꯑꯗꯣ ꯍꯧꯖꯤꯛꯁꯦ ꯃꯥꯒꯤꯗꯃꯛꯇ ꯃꯇꯦꯡ ꯄꯥꯡꯉꯛꯄꯁꯦ ꯑꯩꯈꯣꯏꯒꯤ ꯇꯣꯉꯥꯟ ꯇꯣꯉꯥꯟꯕꯁꯤꯡꯁꯤꯅ ꯔꯤꯄꯣꯔꯠ ꯑꯃ ꯍꯥꯏꯕꯗꯤ ꯈꯪꯕꯤꯕ꯭ꯔꯥ? ꯂꯨꯄꯥ ꯀꯌꯥꯃꯨꯛ ꯁꯨꯔꯦ? ꯂꯨꯄꯥ ꯄꯩꯁꯥ ꯃꯁꯤꯡ ꯀꯌꯥꯃꯨꯛ ꯁꯨꯔꯦ ꯆꯥꯎꯔꯥꯛꯄ? ꯑꯗꯨꯗꯤ ꯍꯥꯏꯕ ꯉꯝꯗꯦ꯫ ꯑꯗꯨ ꯍꯥꯏꯕ ꯉꯝꯗꯦ꯫ ꯑꯗꯨꯒꯤ ꯍꯥꯏꯕ ꯉꯝꯗꯦ꯫ ꯑꯗꯣ ꯑꯩꯈꯣꯏ ꯑꯄꯣꯛꯄꯅ ꯍꯥꯏꯐꯦꯠ ꯇꯥꯕꯗꯅꯦ, ꯑꯩꯈꯣꯏ 30 ꯂꯥꯟꯈ꯭ꯔꯦꯒ ꯍꯥꯏꯕꯒꯨꯝꯕ ꯍꯥꯏꯐꯦꯠ ꯇꯥꯏ꯫ ꯑꯗꯨꯒꯨꯝꯕꯒꯤ ꯔꯤꯄꯣꯔꯠ ꯂꯩꯇꯕ꯭ꯔꯥ? ꯑꯩꯈꯣꯏ ꯌꯨꯝꯗꯗꯤ ꯀꯌꯥ ꯂꯩꯇꯦ꯫ ꯑꯩꯈꯣꯏꯗꯗꯤ ꯑꯗꯨ ꯍꯥꯏꯔꯛꯇꯕꯅꯤꯅ꯫ ꯑꯣꯀꯦ꯫ ꯑꯦꯅꯤꯋꯦ, ꯑꯃ ꯑꯣꯏꯔꯦ, ꯑꯃ ꯑꯣꯏꯔꯦ꯫ ꯍꯧꯖꯤꯛꯁꯤ ꯃꯥꯒꯤ ꯃꯇꯝ ꯉꯥꯏꯔꯒ ꯑꯣꯄꯔꯦꯁꯟꯁꯤ, ꯑꯗꯨꯒ ꯃꯥꯒꯤ ꯑꯣꯔꯒꯥꯟ ꯆꯥꯎꯊꯣꯛꯏ ꯆꯥꯎꯊꯣꯛꯇꯦ ꯍꯥꯏꯕꯒꯤ ꯃꯇꯥꯡ ꯑꯃꯁꯨ ꯂꯩꯔꯤ꯫ ꯑꯗꯨꯒ ꯃꯁꯤ ꯍꯦꯛ ꯌꯥꯔꯛꯄ ꯀꯥꯟꯗ ꯃꯥꯒꯤ ꯑꯣꯄꯔꯦꯁꯟꯁꯤ ꯇꯧꯒꯅꯤꯅ ꯇꯥꯛꯄꯤꯕꯅꯦ꯫ ꯑꯗꯨꯒ ꯄꯩꯁꯥ ꯌꯥꯝꯕꯗꯤ ꯅꯠꯇꯦ ꯑꯩꯈꯣꯏꯅ ꯃꯐꯝꯁꯤꯗ ꯄꯤꯕ ꯂꯥꯛꯆꯔꯤꯁꯦ꯫ ꯈꯨꯗꯣꯡ ꯆꯥꯗ꯭ꯔꯕꯁꯤꯡꯗ ꯑꯗꯨꯅ ꯃꯇꯦꯡ ꯄꯥꯡꯕꯒꯤꯗꯃꯛꯇ ꯑꯩꯈꯣꯏꯒꯤ ꯗꯣꯅꯔꯁ ꯒ꯭ꯔꯨꯞ ꯑꯁꯤꯅ ꯆꯠꯊꯖꯔꯛꯄꯅꯤ꯫ ꯉꯁꯤꯁꯨ ꯃꯐꯝ ꯑꯁꯤꯗ ꯂꯥꯛꯆꯔꯤ꯫ ꯑꯗꯣ ꯄꯩꯁꯥ ꯌꯥꯝꯕꯗꯤ ꯅꯠꯇꯦ, ꯑꯗꯨꯒ ꯄꯩꯁꯥꯁꯤ ꯈꯨꯠꯁꯤꯟꯅꯖꯒꯦ꯫ ꯄꯩꯁꯥꯁꯤꯅ ꯄꯨꯟꯅ ꯑꯄꯨꯟꯕ ꯂꯨꯄꯥ 25,000꯫ ꯑꯗꯨꯒ ꯃꯥꯒꯤ ꯑꯅꯥꯕꯁꯤ ꯐꯕ ꯑꯣꯏꯔꯁꯅꯨ꯫ ꯑꯩꯈꯣꯏꯒꯤ ꯃꯥꯏꯀꯩꯗꯒꯤ꯫ So, thank you. ꯃꯌꯥꯝꯗ ꯅꯨꯡꯉꯥꯏ ꯊꯥꯒꯠꯆꯔꯤ꯫ Thank you. So, ꯂꯩꯕꯥꯛ ꯃꯤꯌꯥꯝꯅꯁꯨ ꯍꯟꯕ ꯂꯩꯇꯅ ꯁꯤꯒꯨꯝꯕ ꯑꯋꯥ ꯑꯅꯥ ꯇꯥꯔꯛꯄ ꯃꯇꯝꯗ ꯈꯖꯤꯛ ꯈꯖꯤꯛꯇꯪ, ꯌꯥꯝꯕ ꯄꯩꯁꯥ ꯅꯠꯇꯦ, ꯑꯩꯈꯣꯏ ꯂꯨꯄꯥ 100 100ꯈꯛ ꯈꯥꯏꯅꯕꯅꯤ ꯌꯥꯝ ꯁꯦꯡꯅ꯫ ꯍꯣꯏ, ꯀꯅꯥꯒꯨꯝꯕ 500 ꯄꯤꯔꯛꯄ ꯌꯥꯎꯏ, 2,000 ꯄꯤꯔꯛꯄ, 5 ꯄꯤꯔꯛꯄ, ꯁꯤꯒꯨꯝꯕ ꯇꯣꯉꯥꯟ ꯇꯣꯉꯥꯟꯕꯁꯨ ꯑꯗꯨꯝ ꯂꯩ꯫ ꯑꯗꯨꯕꯨ ꯌꯥꯝꯗ꯭ꯔꯕꯗ ꯂꯨꯄꯥ 100ꯗꯩ ꯍꯧꯔꯒ ꯑꯩꯈꯣꯏ ꯈꯖꯤꯛ ꯈꯖꯤꯛ ꯈꯥꯏꯅꯔꯒ ꯗꯣꯅꯔꯁ ꯒ꯭ꯔꯨꯞꯁꯤꯅ ꯑꯋꯥ ꯑꯅꯥꯗ ꯀꯌꯥ ꯃꯔꯨꯝ ꯃꯇꯦꯡ ꯄꯥꯡꯈ꯭ꯔꯦ, ꯍꯧꯖꯤꯛ ꯄꯥꯡꯒꯗꯕ ꯀꯌꯥ ꯑꯃ ꯋꯥꯠꯂꯤ, ꯄꯔꯦꯡ ꯑꯣꯏꯅ ꯂꯤꯁ ꯑꯣꯏꯅ ꯂꯩꯈ꯭ꯔꯦ꯫ ꯇꯧꯕꯇꯗꯤ ꯑꯩꯈꯣꯏꯅ ꯄꯥꯡꯖꯔꯤꯕꯁꯦ ꯀꯥ ꯍꯦꯟꯅ ꯈꯨꯗꯣꯡ ꯆꯥꯗ꯭ꯔꯕꯗꯨ ꯃꯈꯣꯏꯒꯤꯅꯤ ꯍꯥꯏꯕꯗ ꯀꯅꯥ ꯂꯩꯖꯗ꯭ꯔꯕꯁꯤꯡ ꯑꯗꯨꯒꯤꯗꯃꯛꯇꯅꯤ꯫ ꯑꯗꯨꯅ ꯑꯗꯣꯝꯁꯨ ꯌꯥꯎꯕꯤꯌꯨ, ꯑꯗꯨꯒ ꯁꯣꯏꯗꯅꯃꯛꯀꯤ ꯑꯗꯣꯝꯅꯁꯨ ꯃꯇꯦꯡ ꯈꯖꯤꯛꯇꯪ ꯄꯥꯡꯕꯤꯗꯨꯅ ꯈꯨꯗꯣꯡ ꯆꯥꯖꯗ꯭ꯔꯕꯁꯤꯡ ꯑꯁꯦ ꯍꯤꯡꯅꯕ ꯍꯣꯠꯅꯕꯗ ꯃꯈꯣꯏꯒꯤ ꯃꯤꯠꯂꯨꯒꯤ ꯄꯤꯔꯥꯡ ꯅꯣꯡꯃꯇꯪ ꯑꯣꯏꯔꯁꯨ ꯇꯩꯊꯣꯛꯃꯤꯟꯅꯁꯤ꯫ ꯈꯨꯔꯨꯝꯖꯔꯤ꯫ ꯑꯄꯨꯟꯕ꯫